ꯉꯁꯤ ꯇꯧꯗꯣꯏꯁꯤ ꯌꯨꯝꯗ ꯅꯧꯅ ꯄꯣꯔꯛꯄ ꯂꯩ ꯑꯃ ꯀꯃꯥꯏꯅ ꯔꯤꯄꯣꯇꯤꯡ ꯇꯧꯒꯗꯒꯦꯗꯣ꯫ ꯌꯨꯝꯗ ꯄꯣꯔꯛꯑꯦ ꯉꯁꯤꯁꯦ, ꯑꯩꯉꯣꯟꯗ ꯄꯤꯔꯝꯃꯤꯁꯦ 5 ꯗꯦꯖ ꯁꯨꯔꯦꯕꯀꯣ ꯉꯁꯤꯁꯦ꯫ ꯅꯍꯥꯟ ꯗꯦꯠ 30ꯗ ꯄꯤꯔꯝꯕ꯫ ꯗꯦꯠ 30ꯗ ꯄꯤꯔꯝꯕ꯫ ꯑꯗꯣ ꯍꯦꯛ ꯄꯣꯔꯛꯄꯒ ꯅꯣꯡꯉꯥꯟꯕꯒ ꯍꯣꯡꯗꯣꯛꯄꯤꯒꯅꯣꯕ꯫ ꯁꯤꯁꯦ ꯅꯨꯃꯤꯠ 4ꯅꯤ, 5ꯅꯤ ꯍꯥꯏꯁꯦ, ꯍꯥꯏꯕꯗꯤ ꯑꯦꯗꯥꯞꯇꯦꯁꯟ, ꯑꯩꯒꯤ ꯌꯨꯝꯒꯤ ꯏꯟꯚꯥꯏꯔꯟꯃꯦꯟꯗꯨꯗ ꯑꯦꯗꯥꯞꯇꯦꯁꯟ ꯇꯧꯍꯟꯕꯤꯔꯦꯗꯅꯀꯣ꯫ ꯑꯗꯨꯒ ꯌꯥꯔꯤꯈꯩ ꯑꯩꯁꯦ ꯅꯨꯃꯤꯠ, ꯑꯗꯩꯗꯤ ꯄꯥꯝꯕꯤ ꯑꯆꯧꯕ ꯑꯣꯏꯔꯒꯗꯤ ꯅꯨꯃꯤꯠ 10ꯅꯤꯃꯨꯛ ꯊꯝꯕꯤꯔꯁꯨ ꯀꯩꯁꯨ ꯀꯥꯏꯗꯦ꯫ ꯑꯩꯒꯤꯁꯤꯗꯤ ꯃꯆꯥꯅꯤꯅ꯫ ꯑꯗꯩꯗꯤ ꯁꯤꯗꯤ ꯂꯩ ꯌꯥꯝ ꯁꯥꯠꯄꯅꯤꯅ ꯃꯆꯤꯟꯖꯥꯛꯁꯦ ꯆꯌꯣꯜ ꯈꯨꯗꯤꯡꯒꯤ ꯆꯪꯕꯅꯤꯅ ꯑꯩ ꯉꯁꯤ ꯅꯨꯃꯤꯠ 5ꯅꯤ ꯁꯨꯔꯦꯕꯀꯣ꯫ ꯑꯗꯨꯅ ꯀꯃꯥꯏꯅ ꯔꯤꯄꯣꯇꯤꯡ ꯇꯧꯒꯗꯒꯦꯗꯣ꯫ ꯚꯤꯡꯀꯥꯅꯤꯀꯣ, ꯚꯤꯡꯀꯥꯅꯤꯅ ꯑꯩꯅ ꯃꯥꯒꯤ ꯄꯣꯇꯤꯡ ꯃꯤꯛꯁꯇ ꯍꯥꯞꯄꯤꯁꯦ ꯂꯩꯕꯥꯛꯅꯦ, ꯂꯩꯉꯣꯏꯅꯦ, ꯑꯗꯩꯗꯤ ꯋꯥꯏꯀꯨꯞ ꯈꯔ, ꯑꯗꯩ ꯁꯤꯁꯤꯅ ꯑꯩꯅ ꯌꯨꯝꯗ ꯁꯦꯝꯖꯕ ꯌꯦꯔꯨꯝ ꯃꯀꯨꯒ ꯂꯐꯣꯏ ꯃꯀꯨꯒ ꯑꯀꯪꯕ ꯇꯛꯈꯥꯏꯔꯒ, ꯐꯪꯖꯤꯁꯥꯏꯠ ꯈꯔ, ꯑꯗꯩ ꯁꯤ ꯆꯥꯃꯁ ꯃꯆꯥ ꯑꯃꯈꯛꯇꯅꯤꯀꯣ꯫ ꯄꯣꯇꯥꯁ, ꯂꯩ ꯁꯥꯠꯄꯅꯤꯅ ꯄꯣꯇꯥꯁꯁꯦ ꯍꯥꯞꯄ꯫ DAPꯁꯤꯅ, ꯁꯤꯅ ꯃꯔꯥ ꯀꯩꯀꯥ ꯈꯔ ꯀꯩꯅꯣ ꯇꯧꯅꯕꯅꯤꯀꯣ꯫ ꯑꯗꯩꯗꯤ ꯁꯨꯄꯔ ꯐꯣꯁꯐꯦꯠ ꯃꯔꯥ ꯀꯟꯅꯕꯅꯤ ꯁꯤꯁꯦ꯫ ꯁꯤ ꯇꯣꯠꯈꯥꯏꯕꯤꯔꯅꯤ꯫ ꯁꯤ ꯌꯥꯝꯅ ꯍꯥꯞꯄꯨꯕꯩ ꯅꯠꯇꯦꯀꯣ, ꯂꯩꯕꯥꯛꯁꯤꯅ 50% ꯍꯥꯞꯄꯤꯔꯣ, ꯂꯩꯉꯣꯏꯁꯤꯅ 10% ꯍꯥꯞꯄꯤꯔꯣ, ꯁꯤꯁꯤꯅ ꯑꯗꯨꯝ ꯀꯌꯥꯝ ꯌꯥꯝ ꯍꯥꯞꯀꯗꯣꯏꯒꯦ, ꯈꯨꯖꯣꯞ ꯑꯃꯒꯨꯝꯕ꯫ ꯌꯥꯝ ꯆꯥꯡ ꯌꯥꯝ ꯑꯣꯟꯕꯁꯦ ꯑꯩꯁꯨ ꯀꯌꯥ ꯑꯣꯟꯗꯦ, ꯆꯥꯡ ꯑꯝꯗ ꯑꯗꯨꯝ ꯄꯪꯍꯥꯞꯇ ꯑꯗꯨꯝ ꯍꯥꯞꯄꯤꯀꯣ꯫ ꯌꯥꯝ ꯀꯟꯅ ꯀꯩꯅꯣ ꯍꯦꯟꯖꯜꯂꯨꯕꯩ ꯋꯥꯁꯨ ꯅꯠꯇꯦ꯫ ꯁꯤ ꯇꯣꯠꯈꯥꯏꯕꯤꯔꯅꯤ꯫ ꯅꯣꯡꯖꯨ ꯊꯥꯅꯤꯅ ꯐꯪꯖꯤꯁꯥꯏꯠꯁꯦ ꯈꯔ ꯑꯗꯨꯝ ꯍꯥꯞꯄꯤꯔꯣ꯫ ꯑꯗꯩꯗꯤ ꯚꯤꯡꯀꯥꯁꯤꯗꯤ ꯐꯪꯒꯁꯁꯨ ꯈꯔ ꯀꯥꯒꯟꯕꯅꯦꯕ꯫ ꯑꯗꯨꯅ ꯐꯪꯖꯤꯁꯥꯏꯠꯁꯦ ꯂꯩꯇ꯭ꯔꯒꯅ ꯌꯥꯏꯉꯪ ꯑꯁꯨꯕꯗꯣ, ꯃꯆꯨꯗꯣ, ꯑꯩꯈꯣꯏꯅꯒ ꯍꯤꯟꯖꯥꯡꯗ ꯊꯣꯡꯕꯗ ꯍꯥꯞꯄꯗꯣ, ꯑꯗꯨ ꯈꯔ ꯍꯥꯞꯆꯤꯟꯕꯤꯔꯣ꯫ ꯁꯤ ꯍꯥꯞꯄꯤꯔꯅꯤꯀꯣ꯫ ꯁꯤ ꯍꯥꯞꯄꯀꯥꯟꯗ ꯑꯩꯁꯦ ꯀꯝꯄꯣꯁ ꯑꯝꯇ ꯍꯥꯞꯇ꯭ꯔꯤꯀꯣ꯫ ꯁꯤ ꯍꯥꯞꯄ ꯂꯣꯏꯔꯒ ꯌꯨꯝꯗ ꯁꯦꯝꯕ ꯀꯝꯄꯣꯁ ꯑꯣꯏꯒꯦꯔꯥ, ꯕꯔꯃꯤ ꯀꯝꯄꯣꯁ ꯑꯣꯏꯒꯦꯔꯥ, ꯅꯠꯇ꯭ꯔꯒ ꯁꯟꯊꯤ ꯑꯀꯪꯕꯗꯣ, ꯑꯗꯨꯗꯣ ꯊꯨꯒꯥꯏꯕꯤꯔꯒ ꯍꯥꯞꯀꯦꯁꯨ ꯀꯩꯁꯨ ꯀꯥꯏꯗꯦ꯫ ꯑꯩꯒꯤꯁꯦ ꯒꯝꯂꯥ ꯑꯍꯨꯝꯒꯤ ꯆꯥꯡꯅꯤꯀꯣ꯫ ꯒꯝꯂꯥ ꯑꯍꯨꯝꯒꯤ ꯆꯥꯡꯅꯤꯅ ꯕꯔꯃꯤ ꯀꯝꯄꯣꯁꯁꯦ ꯑꯃ, ꯑꯅꯤ, ꯑꯍꯨꯝꯒꯤ ꯆꯥꯡ ꯍꯥꯞꯄꯤ꯫ ꯆꯥꯎꯔꯥꯛꯄ ꯑꯃ ꯑꯗꯨꯝ꯫ ꯇꯣꯠꯈꯥꯏꯕꯤꯔꯣ꯫ ꯑꯗꯒꯤ ꯁꯤꯗꯤ ꯒꯝꯂꯥ ꯌꯥꯝ ꯆꯥꯎꯔꯕꯒꯤ ꯗꯔꯀꯥꯔ ꯑꯣꯏꯗꯦꯀꯣ, ꯁꯤꯒꯤ ꯁꯥꯏꯖꯁꯦ ꯑꯗꯨꯝ ꯆꯞ ꯆꯥꯕꯅꯦ꯫ ꯑꯗ ꯒꯝꯂꯥꯁꯤ ꯍꯣꯏꯗꯅꯀꯣ ꯁꯨꯃꯥꯏꯅ, ꯁꯤ ꯍꯣꯕꯁꯦ, ꯅꯨꯡ ꯀꯩꯀꯥ ꯂꯣꯏ ꯍꯥꯞꯄꯤꯀꯣ ꯃꯤ ꯂꯣꯏꯅꯃꯛ꯫ ꯑꯗꯣ ꯑꯩꯗꯤ ꯅꯨꯡ ꯍꯥꯞꯇꯦꯕ꯫ ꯃꯈꯥꯁꯤꯗ ꯋꯥꯏꯁꯦ, ꯋꯥꯏꯁꯤꯅ ꯊꯝꯃꯅꯤ, ꯑꯗꯨꯒ ꯁꯟꯊꯤ ꯑꯀꯪꯕ ꯈꯤꯇꯪ ꯍꯥꯞꯆꯤꯟꯕ꯫ ꯁꯤꯁꯤꯅ ꯃꯊꯛꯇ ꯂꯩꯕꯥꯛ ꯍꯥꯞꯈꯤꯅꯦꯕ꯫ ꯁꯨꯃꯥꯏꯅ ꯍꯥꯞꯄ ꯀꯥꯟꯁꯤꯗ ꯁꯟꯊꯤꯁꯦ ꯑꯗꯨꯝ ꯀꯝꯄꯣꯁ ꯑꯣꯜꯂꯒ ꯅꯧꯅ ꯑꯃꯨꯛ ꯀꯝꯄꯣꯁ ꯑꯅꯧꯕ ꯍꯥꯞꯅꯗꯅꯕꯒꯤ ꯋꯥꯅꯤꯀꯣ꯫ ꯑꯗꯩꯗꯤ ꯑꯩꯈꯣꯏꯒꯤꯗꯤ ꯀꯩꯅꯣꯗ ꯊꯝꯕꯅꯤꯅ ꯒꯝꯂꯥꯁꯤꯁꯨ ꯌꯥꯡꯉꯤꯗꯅ, ꯅꯨꯡ ꯀꯩꯀꯥ ꯍꯥꯞꯄꯗꯤ ꯐꯨꯟꯕꯁꯨ ꯌꯥꯎꯕꯅꯦꯕ ꯍꯦꯛꯇ꯫ ꯑꯗꯣ ꯁꯤꯁꯤꯅ ꯑꯩꯉꯣꯟꯗ ꯈꯔ ꯀꯟꯚꯤꯅꯤꯌꯦꯟ ꯑꯣꯏ ꯍꯥꯏꯇꯥꯔꯦ꯫ ꯑꯗꯩꯗꯤ ꯏꯁꯤꯡꯁꯨ ꯇꯨꯡꯗꯦꯕ ꯁꯤꯅ꯫ ꯁꯤ ꯍꯥꯞꯆꯤꯟꯕꯤꯔꯅꯤ ꯈꯔ, ꯇꯪꯈꯥꯏ ꯑꯃ ꯑꯩꯒꯤ ꯃꯤꯛꯁꯁꯦ꯫ ꯑꯗꯨꯒ ꯁꯤ ꯃꯇꯥꯡꯁꯤꯅꯤꯀꯣ꯫ ꯌꯥꯝ ꯇꯞꯅ ꯁꯤ ꯄꯨꯂꯞ ꯂꯧꯊꯣꯛꯄꯤꯕ꯫ ꯁꯦ꯫ ꯃꯅꯤꯡꯁꯦ ꯈꯤꯇꯪ ꯂꯧꯊꯣꯛꯄꯤꯌꯣ꯫ ꯃꯣꯏꯁꯨ ꯋꯥꯏꯒ ꯂꯩꯕꯥꯛꯀ, ꯋꯥꯏꯒ ꯐꯣꯂꯤꯒꯅꯤꯀꯣ ꯃꯣꯏ ꯍꯥꯞꯄꯛꯏꯁꯦ꯫ ꯃꯔꯥꯁꯦ ꯌꯥꯝ ꯊꯨꯒꯥꯏꯕꯤꯔꯨꯅꯨꯀꯣ, ꯁꯤ ꯄꯨꯂꯞ ꯑꯗꯨꯝ ꯍꯥꯞꯆꯤꯟꯕꯤꯌꯨ꯫ ꯁꯨꯃꯥꯏꯅ ꯇꯧ꯫ ꯌꯥꯝ ꯊꯨꯒꯥꯏ ꯇꯥꯔꯗꯤ ꯂꯩꯁꯦ ꯈꯨꯏꯈꯤꯅꯦꯕ꯫ ꯍꯥꯞꯆꯤꯟꯕꯤꯔꯣ꯫ ꯁꯨꯃꯥꯏꯅ ꯑꯗꯨꯝ ꯑꯅꯤꯃꯛꯁꯦ ꯑꯗꯨꯝ ꯁꯤꯟꯗꯣꯛꯄꯤ ꯌꯥꯔꯦ꯫ ꯑꯗꯨꯒ ꯏꯁꯤꯡ ꯆꯥꯏꯁꯤꯟꯕꯤꯔꯣꯀꯣ꯫ ꯏꯁꯤꯡ ꯃꯦꯒꯅꯦꯁꯤꯌꯝ ꯁꯜꯐꯦꯠꯇꯣ, ꯏꯞꯁꯝ ꯁꯣꯜꯠꯇꯣ ꯑꯗꯨ ꯂꯩꯔꯒꯗꯤ ꯑꯗꯨ ꯈꯤꯇꯪ ꯊꯤꯠꯂꯒ ꯑꯗꯨꯝ ꯍꯩꯖꯤꯟꯕꯤꯕ ꯌꯥꯔꯦ꯫ ꯑꯗꯨ ꯇ꯭ꯔꯥꯟꯁꯄ꯭ꯂꯥꯟ ꯁꯣꯛꯇꯒꯤ ꯈꯤꯇꯪ ꯀꯜꯂꯦ, ꯍꯥꯏꯕꯗꯤ ꯃꯔꯥ ꯀꯩꯀꯥꯗꯣ ꯑꯅꯧꯕ ꯍꯧꯕꯗ ꯈꯤꯇꯪ ꯊꯨꯅ ꯍꯧꯕꯩ ꯋꯥꯅꯤ꯫ ꯑꯗꯨ ꯅꯠꯇ꯭ꯔꯒꯅ ꯑꯆꯝꯕ ꯏꯁꯤꯡꯗ ꯏꯁꯤꯡ ꯑꯗꯨꯝ ꯆꯥꯏꯕꯤꯔꯣ, ꯑꯗꯨꯒ ꯎꯔꯨꯝꯗ ꯅꯨꯃꯤꯠ 5ꯅꯤꯃꯨꯛ ꯊꯝꯕꯤꯕ ꯍꯥꯏꯇꯥꯔꯦ꯫ ꯑꯗꯨꯗꯤ ꯁꯦꯝ ꯊꯤꯡ ꯁꯨꯃꯥꯏꯅ ꯁꯨꯝ ꯁꯤꯁꯨ ꯑꯗꯨꯝ ꯇꯧꯕ ꯌꯥꯔꯦꯅꯦꯀꯣ? ꯑꯧ, ꯇꯧꯗꯣꯏꯅꯦ ꯁꯨꯃꯥꯏꯅ ꯑꯗꯨꯝ꯫ ꯁꯤ ꯑꯩ ꯍꯥꯞꯄꯤꯁꯤꯅꯦꯕ, ꯁꯟꯊꯤ ꯑꯀꯪꯕ ꯑꯗꯨꯝ ꯍꯥꯞꯄꯅꯤ꯫ ꯑꯗꯩꯗꯤ ꯁꯤ ꯊꯥꯕ ꯂꯣꯏꯔꯦꯀꯣ꯫ ꯑꯗꯨꯒ ꯏꯁꯤꯡ ꯆꯥꯏꯕꯒꯤꯁꯦ, ꯍꯥꯏꯕꯗꯤ ꯏꯞꯁꯝ ꯁꯣꯜꯠ ꯈꯤꯇꯪ ꯍꯥꯞꯄꯤꯌꯨ ꯍꯥꯏꯕ꯫ ꯁꯤꯁꯤꯅ ꯇ꯭ꯔꯥꯟꯁꯄ꯭ꯂꯥꯟ ꯁꯣꯛꯇꯒꯤ ꯈꯤꯇꯪ ꯍꯟꯊꯍꯜꯂꯦꯅ ꯍꯥꯏ꯫ ꯑꯩꯅ ꯁꯨꯝ ꯀꯩꯅꯣ ꯏꯟꯐꯣꯔꯃꯦꯁꯟ ꯁꯨꯝ ꯂꯧꯕꯗ꯫ ꯑꯗꯣ ꯂꯩꯔꯒꯗꯤ ꯍꯥꯞꯄꯤꯔꯣ, ꯂꯩꯇ꯭ꯔꯒꯅ ꯑꯆꯝꯕ ꯏꯁꯤꯡꯅ ꯑꯃꯨꯛꯇꯪ ꯐꯖꯅ ꯏꯁꯤꯡꯁꯦ ꯆꯥꯏꯕꯤꯔꯒ ꯎꯔꯨꯝꯗ ꯅꯨꯃꯤꯠ 5ꯅꯤ ꯊꯝꯕꯤꯔꯣ꯫ ꯑꯗꯨꯗꯤ ꯑꯥꯐꯇꯔ 5 ꯗꯦꯖꯇ ꯁꯟꯂꯥꯏꯠꯇ ꯊꯣꯛꯂꯛꯄ ꯌꯥꯔꯕ ꯑꯗꯨꯗꯤ? ꯑꯧ꯫ ꯑꯗꯨꯒ ꯁꯤꯒꯤ ꯄꯥꯝꯕꯤꯁꯤꯗꯤ ꯗꯥꯏꯔꯦꯛ ꯁꯟꯂꯥꯏꯠ, ꯍꯧꯖꯤꯛꯀꯤ ꯅꯨꯡꯁꯥ ꯍꯦꯛꯇ ꯆꯦꯛꯈꯥꯏꯕꯤꯁꯦ, ꯁꯤꯗꯗꯤ ꯊꯝꯕꯤꯔꯨꯅꯨꯀꯣ꯫ ꯑꯌꯨꯛꯀꯤ ꯅꯨꯡꯁꯥꯒꯨꯝꯕ ꯅꯠꯇ꯭ꯔꯒ ꯅꯨꯡꯗꯥꯡ ꯋꯥꯏꯔꯝꯒꯤꯗꯤ ꯅꯨꯡꯁꯥ ꯐꯪꯕ ꯑꯣꯏꯔꯁꯨ ꯑꯗꯨꯒꯨꯝꯕ ꯃꯐꯝ ꯊꯝꯕꯤꯌꯨ꯫ ꯑꯗꯨꯒ ꯅꯨꯡꯊꯤꯟꯒꯤ, ꯍꯧꯖꯤꯛꯀꯥꯟꯒꯤ ꯑꯌꯨꯛ ꯅꯨꯡꯊꯤꯟ ꯇꯥꯜꯂꯛꯀꯤ ꯍꯦꯛꯇ ꯆꯦꯛꯈꯥꯏꯕꯤꯗꯨ ꯑꯣꯏꯔꯗꯤ ꯁꯤꯕꯅꯤ꯫ ꯂꯣꯏꯔꯗꯤ ꯂꯣꯏꯔꯦ ꯍꯥꯏꯔꯛꯑꯣꯍꯦ꯫ ꯂꯣꯏꯔꯦ꯫ ꯂꯣꯏꯔꯦ꯫ ꯑꯗꯨꯅ ꯁꯤꯗ ꯃꯌꯥꯝ ꯁꯤꯒꯤ ꯂꯩꯁꯦ ꯊꯥꯕꯤꯕ ꯌꯥꯎꯔꯒꯗꯤ ꯀꯃꯥꯏꯅ ꯇꯧꯒꯗꯒꯦꯗꯣ ꯃꯌꯥꯝ ꯌꯦꯡꯕꯤꯔꯣꯕꯀꯣ꯫ ꯑꯗꯨ ꯍꯧꯖꯤꯛ ꯖꯨꯂꯥꯏꯗ ꯀꯩ ꯀꯩ ꯃꯔꯨ ꯊꯥꯕ ꯌꯥꯒꯗꯒꯦꯗꯣ ꯑꯩ ꯀꯣꯟꯅ ꯑꯃꯨꯛ ꯍꯥꯏꯔꯛꯑꯒꯦ꯫ ꯃꯗꯨꯒꯤ ꯇꯣꯉꯥꯟꯕ ꯕ꯭ꯂꯣꯛ ꯑꯃꯨꯛ ꯁꯦꯝꯃꯛꯑꯒꯦ꯫ ꯇꯣꯉꯥꯟꯕ ꯑꯃꯨꯛ꯫ ꯂꯩ ꯀꯩ ꯀꯩ ꯃꯔꯨ ꯊꯥꯕ ꯌꯥꯒꯗꯒꯦ?